ꯒꯥꯔꯤ ꯍꯨꯔꯥꯟꯕꯗ ꯍꯔꯤꯌꯥꯅꯥꯒꯤ ꯃꯊꯪꯗ ꯃꯅꯤꯄꯨꯔꯅ ꯏꯟꯗꯤꯌꯥꯒꯤ ꯑꯅꯤꯁꯨꯕ ꯇꯥꯔꯦ꯫ ꯔꯣꯗ ꯑꯦꯛꯁꯤꯗꯦꯟꯠ 508ꯗ ꯃꯤꯑꯣꯏ 817 ꯁꯣꯛꯈꯤ, 127 ꯁꯤꯈꯤ꯫ ꯏꯟꯗꯤꯌꯥꯒꯤ ꯃꯅꯨꯡꯗ ꯒꯥꯔꯤ ꯍꯨꯔꯥꯟꯕꯒꯤ ꯀꯦꯁ ꯈ꯭ꯋꯥꯏꯗꯒꯤ ꯌꯥꯝꯅ ꯂꯩꯕ ꯁ꯭ꯇꯦꯠ ꯑꯁꯤ ꯏꯟꯗꯤꯌꯥꯒꯤ ꯍꯔꯤꯌꯥꯅꯥꯒꯤ ꯃꯊꯪꯗ ꯃꯅꯤꯄꯨꯔꯅ ꯑꯅꯤꯁꯨꯕꯗ ꯂꯩꯔꯦ꯫ ꯀꯨꯝꯖꯥ 2022ꯗ ꯃꯅꯤꯄꯨꯔꯗ ꯂꯝꯕꯤꯒꯤ ꯈꯨꯗꯣꯡꯊꯤꯕ ꯊꯧꯗꯣꯛ 508ꯗ ꯃꯤꯑꯣꯏ 817 ꯁꯣꯛꯈꯤ, 127 ꯁꯤꯈꯤ꯫ ꯅꯦꯁꯅꯦꯜ ꯀ꯭ꯔꯥꯏꯝ ꯔꯦꯀꯣꯔꯗ ꯕ꯭ꯌꯨꯔꯣꯅ ꯐꯣꯡꯕ 2020ꯒꯤ ꯔꯤꯄꯣꯔꯠꯀꯤ ꯃꯇꯨꯡ ꯏꯟꯅ, ꯍꯥꯏꯔꯤꯕ ꯆꯍꯤ ꯑꯁꯤꯗ ꯃꯅꯤꯄꯨꯔꯗ ꯍꯨꯔꯥꯟꯕꯒꯤ ꯊꯧꯗꯣꯛ 1268ꯗ ꯃꯤꯑꯣꯏ 1271 ꯆꯦꯟꯅꯈꯤ꯫ ꯂꯣꯏꯅꯅ ꯒꯥꯔꯤ ꯍꯨꯔꯥꯟꯕꯒꯤ ꯀꯦꯁ 1099 ꯊꯣꯛꯈꯤ꯫ ꯃꯁꯤ ꯆꯥꯗ ꯄꯥꯕꯗ 34.3 ꯑꯣꯏꯗꯨꯅ ꯃꯅꯤꯄꯨꯔꯅ ꯑꯅꯤꯁꯨꯕꯗ ꯂꯩꯔꯦ꯫ ꯏꯟꯗꯤꯌꯥꯒꯤ ꯁ꯭ꯇꯦꯠ 28ꯒꯤ ꯃꯅꯨꯡꯗ ꯍꯔꯤꯌꯥꯅꯥꯅ ꯒꯥꯔꯤ ꯍꯨꯔꯥꯟꯕꯒꯤ ꯀꯦꯁ ꯆꯥꯗ 62.5 ꯊꯣꯛꯇꯨꯅ ꯏꯟꯗꯤꯌꯥꯒꯤ ꯃꯅꯨꯡꯗ ꯈ꯭ꯋꯥꯏꯗꯒꯤ ꯆꯥꯡ ꯋꯥꯡꯂꯦ꯫ ꯂꯣꯏꯅꯅ ꯃꯤꯖꯣꯔꯥꯝꯅ ꯆꯥꯗ 24.9ꯗ ꯂꯩꯗꯨꯅ ꯑꯍꯨꯝꯁꯨꯕꯗ ꯂꯩꯈꯤ꯫ ꯅꯥꯀꯜ ꯑꯃꯔꯣꯝꯗ ꯌꯨꯅꯤꯌꯟ ꯇꯦꯔꯤꯇꯣꯔꯤꯁꯤꯡꯒꯤ ꯃꯅꯨꯡꯗ ꯗꯦꯜꯂꯤꯅ ꯆꯥꯗ 181.3 ꯑꯣꯏꯗꯨꯅ ꯆꯥꯡ ꯈ꯭ꯋꯥꯏꯗꯒꯤ ꯋꯥꯡꯂꯦ꯫ ꯃꯁꯤꯒꯤ ꯃꯊꯪꯗ ꯆꯥꯟꯗꯤꯒꯔꯅ ꯆꯥꯗ 78.3 ꯑꯣꯏꯔꯤ ꯍꯥꯏꯅ ꯄꯜꯂꯦ꯫ ꯑꯃꯔꯣꯝꯗ NCRBꯒꯤ ꯔꯤꯄꯣꯔꯠ ꯑꯁꯤꯒꯤ ꯃꯇꯨꯡ ꯏꯟꯅ ꯀꯨꯝꯖꯥ 2022ꯗ ꯃꯅꯤꯄꯨꯔꯗ ꯂꯝꯕꯤꯒꯤ ꯈꯨꯗꯣꯡꯊꯤꯕ ꯊꯧꯗꯣꯛ 508 ꯊꯣꯛꯈꯤꯕꯗ ꯃꯤꯑꯣꯏ 817 ꯁꯣꯛꯈꯤ ꯑꯃꯁꯨꯡ ꯃꯤꯑꯣꯏ 127 ꯁꯤꯈꯤ꯫ ꯊꯣꯛꯈꯤꯕ ꯂꯝꯕꯤꯒꯤ ꯈꯨꯗꯣꯡꯊꯤꯕ ꯊꯧꯗꯣꯛꯁꯤꯡ ꯑꯗꯨꯒꯤ ꯃꯅꯨꯡꯗ ꯆꯍꯤ ꯑꯁꯤꯗ ꯇ꯭ꯔꯛ ꯅꯠꯇ꯭ꯔꯒ ꯂꯣꯔꯤ ꯑꯦꯛꯁꯤꯗꯦꯟꯠꯗ ꯃꯤꯑꯣꯏ 40 ꯁꯣꯛꯈꯤ ꯑꯃꯁꯨꯡ ꯃꯤꯑꯣꯏ 13 ꯁꯣꯛꯈꯤ꯫ ꯕꯁ ꯑꯦꯛꯁꯤꯗꯦꯟꯠꯗ ꯃꯤꯑꯣꯏ 42 ꯁꯣꯛꯈꯤ ꯑꯃꯁꯨꯡ ꯃꯤꯑꯣꯏ 11 ꯁꯤꯈꯤ꯫ ꯀꯥꯔ ꯑꯦꯛꯁꯤꯗꯦꯟꯠꯗ ꯃꯤꯑꯣꯏ 162 ꯁꯣꯛꯈꯤ ꯑꯃꯁꯨꯡ ꯃꯤꯑꯣꯏ 19 ꯁꯤꯈꯤ꯫ ꯑꯣꯇꯣ ꯔꯤꯛꯁꯣ ꯌꯥꯎꯅ ꯀꯥꯡꯈꯣꯡ ꯑꯍꯨꯝ ꯄꯥꯟꯕ ꯒꯥꯔꯤꯒꯤ ꯑꯦꯛꯁꯤꯗꯦꯟꯠꯗ ꯃꯤꯑꯣꯏ 55 ꯁꯣꯛꯈꯤ, ꯃꯔꯤ ꯁꯤꯈꯤ꯫ ꯀꯥꯡꯈꯣꯡ ꯑꯅꯤ ꯄꯥꯟꯕ ꯒꯥꯔꯤꯁꯤꯡꯒꯤ ꯑꯦꯛꯁꯤꯗꯦꯟꯠꯗ ꯃꯤꯑꯣꯏ 406 ꯁꯤꯈꯤ, 38 ꯁꯣꯛꯈꯤ꯫ ꯂꯣꯏꯅꯅ ꯑꯇꯩ ꯃꯣꯇꯣꯔ ꯚꯦꯍꯤꯀꯜꯒꯤ ꯑꯦꯛꯁꯤꯗꯦꯟꯠꯗ ꯃꯤꯑꯣꯏ ꯃꯔꯤ ꯁꯣꯛꯈꯤ꯫ ꯆꯍꯤ ꯑꯁꯤꯗ ꯁꯥꯏꯀꯜ ꯑꯦꯛꯁꯤꯗꯦꯟꯠꯗ ꯃꯤꯑꯣꯏ 27 ꯁꯣꯛꯈꯤ, ꯃꯤꯑꯣꯏ ꯇꯔꯦꯠ ꯁꯤꯈꯤ꯫ ꯑꯇꯩ ꯂꯝꯕꯤꯒꯤ ꯈꯨꯗꯣꯡꯊꯤꯕ ꯊꯧꯗꯣꯛꯁꯤꯡꯗ ꯃꯤꯑꯣꯏ 10 ꯁꯣꯛꯈꯤ, ꯃꯤꯑꯣꯏ ꯃꯉꯥ ꯁꯤꯈꯤ꯫ ꯈꯣꯡꯅ ꯆꯠꯄ ꯃꯤꯑꯣꯏ 75 ꯂꯝꯕꯤꯒꯤ ꯈꯨꯗꯣꯡꯊꯤꯕ ꯊꯧꯗꯣꯛꯇ ꯁꯣꯛꯈꯤ, ꯃꯤꯑꯣꯏ 30 ꯁꯤꯈꯤ꯫ ꯃꯅꯤꯄꯨꯔꯒꯤ ꯑꯣꯏꯅ ꯃꯍꯧꯁꯥꯒꯤ ꯑꯣꯏꯕ ꯊꯧꯗꯣꯛꯇ ꯆꯍꯤ ꯑꯁꯤꯗ ꯃꯤꯑꯣꯏ 65 ꯁꯤꯈꯤ꯫ ꯃꯁꯤ ꯃꯄꯨꯡ ꯑꯣꯏꯅ ꯆꯤꯡ ꯅꯤꯡꯈꯥꯏꯕꯒꯤ ꯊꯧꯗꯣꯛꯇ ꯁꯤꯈꯤꯕꯅꯤ꯫ ꯃꯅꯤꯄꯨꯔꯗ ꯂꯝꯕꯤꯒꯤ ꯈꯨꯗꯣꯡꯊꯤꯕ ꯊꯧꯗꯣꯛ ꯊꯣꯛꯄꯒꯤ ꯆꯥꯡ ꯑꯁꯤ ꯀꯨꯝꯖꯥ 2021ꯗ 366 ꯊꯣꯛꯈꯤ, ꯂꯣꯏꯅꯅ ꯆꯍꯤ ꯑꯁꯤꯗ ꯀꯦꯁ 503 ꯊꯣꯛꯈꯤ꯫ NCRDꯒꯤ ꯔꯤꯄꯣꯔꯠ ꯑꯗꯨꯒꯤ ꯃꯇꯨꯡ ꯏꯟꯅ, ꯏꯟꯗꯤꯌꯥꯒꯤ ꯑꯣꯏꯅ ꯇꯣꯉꯥꯟ ꯇꯣꯉꯥꯟꯕ ꯈꯨꯗꯣꯡꯊꯤꯕ ꯊꯧꯗꯣꯛꯁꯤꯡꯗ ꯃꯤ ꯁꯤꯕꯒꯤ ꯆꯥꯡ ꯈ꯭ꯋꯥꯏꯗꯒꯤ ꯋꯥꯡꯕ ꯁ꯭ꯇꯦꯠ ꯑꯁꯤ ꯃꯍꯥꯔꯥꯁꯇ꯭ꯔꯅ ꯑꯣꯏꯔꯦ꯫ ꯁ꯭ꯇꯦꯠ ꯑꯁꯤꯗ ꯄꯨꯟꯅ ꯃꯤꯑꯣꯏ 76,656 ꯁꯤꯗꯨꯅ ꯂꯩꯕꯥꯛ ꯑꯁꯤꯒꯤ ꯑꯣꯏꯅ ꯈꯨꯗꯣꯡꯊꯤꯕ ꯊꯧꯗꯣꯛꯇ ꯂꯩꯈꯤꯗꯕ ꯑꯄꯨꯟꯕ ꯃꯁꯤꯡꯒꯤ ꯆꯥꯗ 15.5 ꯑꯣꯏꯔꯦ꯫ ꯃꯁꯤꯒꯤ ꯃꯊꯪꯗ ꯎꯠꯇꯔ ꯄ꯭ꯔꯗꯦꯁꯅ ꯃꯤꯑꯣꯏ 42,930 ꯁꯤꯗꯨꯅ ꯇꯣꯉꯥꯟ ꯇꯣꯉꯥꯟꯕ ꯈꯨꯗꯣꯡꯊꯤꯕ ꯊꯧꯗꯣꯛꯁꯤꯡꯗ ꯁꯤꯈꯤꯕ ꯂꯩꯕꯥꯛ ꯑꯁꯤꯒꯤ ꯑꯄꯨꯟꯕꯒꯤ ꯆꯥꯗ 10 ꯑꯣꯏꯔꯦ꯫ ꯇꯣꯉꯥꯟ ꯇꯣꯉꯥꯟꯕ ꯈꯨꯗꯣꯡꯊꯤꯕ ꯊꯧꯗꯣꯛꯁꯤꯡꯗ ꯃꯤ ꯁꯤꯕꯒꯤ ꯆꯥꯡ ꯋꯥꯡꯕ ꯁ꯭ꯇꯦꯠꯁꯤꯡꯒꯤ ꯃꯅꯨꯡꯗ ꯃꯙ꯭ꯌ ꯄ꯭ꯔꯗꯦꯁ 10.2, ꯀꯔꯅꯥꯇꯀꯥ 6.8, ꯇꯥꯃꯤꯜ ꯅꯥꯗꯨ 6.8, ꯔꯥꯖꯁꯊꯥꯟ 6.1, ꯒꯨꯖꯔꯥꯠ 5.2, ꯑꯣꯔꯤꯁꯥ 4.3, ꯑꯟꯙ꯭ꯔ ꯄ꯭ꯔꯗꯦꯁ 3.9 ꯑꯃꯁꯨꯡ ꯆꯇꯤꯁꯒꯔꯁꯨ 3.9 ꯑꯣꯏꯔꯦ꯫ ꯏꯟꯗꯤꯌꯥꯒꯤ ꯁ꯭ꯇꯦꯠꯁꯤꯡꯒꯤ ꯃꯅꯨꯡꯗ ꯕꯤꯍꯥꯔꯅ ꯑꯁꯤꯒꯨꯝꯕ ꯈꯨꯗꯣꯡꯊꯤꯕ ꯊꯧꯗꯣꯛꯇ ꯁꯤꯕꯒꯤ ꯆꯥꯡ ꯈ꯭ꯋꯥꯏꯗꯒꯤ ꯍꯦꯟꯒꯠꯈꯤ꯫ ꯃꯁꯤꯒꯤ ꯃꯊꯪꯗ ꯇꯥꯃꯤꯜ ꯅꯥꯗꯨ, ꯎꯠꯇꯔ ꯄ꯭ꯔꯗꯦꯁ, ꯖꯔꯈꯥꯟ ꯑꯃꯁꯨꯡ ꯀꯔꯅꯥꯇꯀꯥ ꯂꯩꯔꯦ꯫ ꯗꯦꯜꯂꯤ, ꯅꯥꯒꯥꯂꯦꯟ ꯑꯃꯁꯨꯡ ꯆꯥꯟꯗꯤꯒꯔꯒꯤ ꯑꯣꯏꯅꯗꯤ ꯃꯤ ꯁꯤꯕꯒꯤ ꯆꯥꯡ ꯍꯟꯊꯔꯦ꯫